Yeah. Came at 17. Damn. ꯏꯇꯥꯎ, ꯂꯥꯛꯑꯕ꯭ꯔꯥ ꯅꯪꯕꯨ? ꯃꯇꯝꯁꯦ ꯌꯥꯝꯅ ꯊꯦꯡꯉꯤ ꯏꯇꯥꯎ, ꯅꯪ ꯉꯥꯏꯕꯗ ꯌꯥꯝꯅ ꯊꯦꯡꯈ꯭ꯔꯦ ꯃꯇꯝꯁꯦ꯫ ꯏꯇꯥꯎ, ꯑꯩ ꯉꯥꯏꯕꯗ ꯅꯪ ꯌꯥꯝꯅ ꯊꯦꯡꯉꯕ? ꯍꯔꯥꯎꯒꯦ ꯇꯧꯋꯦ꯫ ꯑꯗꯣ ꯏꯇꯥꯎ, ꯑꯩ ꯉꯁꯤꯁꯦ ꯅꯨꯄꯤ ꯑꯃ ꯎꯅꯕ ꯆꯠꯀꯗꯧꯕꯅꯦ, ꯏꯇꯥꯎ ꯄꯨꯒꯗꯧꯕꯅꯦ꯫ ꯊꯦꯡꯉꯝꯅꯦ ꯏꯇꯥꯎ꯫ ꯀꯗꯥꯏꯗꯒꯤ ꯅꯨꯄꯤꯔꯣꯅꯦ ꯏꯇꯥꯎ, ꯅꯪꯅ ꯎꯅꯗꯕ ꯆꯠꯁꯦ ꯍꯥꯏꯗ꯭ꯔꯤꯕꯨ? ꯑꯩ ꯏꯝꯐꯥꯜꯗꯒꯤꯅꯦꯃꯤ ꯅꯪꯕꯣ, ꯏꯝꯐꯥꯜꯗꯒꯤ꯫ ꯑꯣ, ꯏꯝꯐꯥꯜꯗꯒꯤ ꯑꯣꯏꯔꯦ꯫ ꯐꯩꯌꯦ, ꯐꯩꯌꯦ, ꯌꯥꯝꯅ ꯐꯩꯌꯦ꯫ ꯑꯗꯣ ꯏꯇꯥꯎ, ꯅꯪꯅ ꯏꯝꯐꯥꯜꯒꯤ ꯅꯨꯄꯤ ꯀꯣꯏꯕꯗꯣ ꯈꯔꯗꯤ ꯆꯦꯛꯁꯤꯜꯂꯨ, ꯌꯥꯝ ꯁꯥꯊꯤꯕꯅꯦ꯫ ꯏꯇꯥꯎꯒꯤ ꯁꯛ ꯈꯨꯊꯤꯗꯨꯒ ꯆꯠꯁꯦ, ꯅꯨꯄꯤ ꯎꯅꯔꯨꯁꯦ ꯏꯇꯥꯎ꯫ ꯏꯃꯩ ꯃꯩ, ꯅꯪꯅ ꯑꯩꯕꯨ ꯁꯛ ꯊꯤ ꯍꯥꯏꯕ? ꯌꯥꯔꯦ, ꯆꯠꯁꯦ꯫ ꯑꯩ ꯌꯥꯝꯅ ꯁꯥꯎꯅꯤꯡꯉꯛꯀꯗꯧꯔꯦ꯫ ꯆꯠꯁꯦ꯫ ꯑꯩ ꯅꯨꯡꯁꯤꯕꯤ ꯇꯔꯣ, ꯅꯪ ꯂꯥꯛꯄ ꯀꯌꯥꯝ ꯀꯨꯏꯔꯦ? ꯑꯃꯨꯛꯇꯕꯨ ꯅꯣꯛꯀꯦ꯫ ꯏꯃꯥ, ꯏꯃꯥ, ꯀꯩꯅꯣ ꯃꯥꯅ ꯇꯧꯔꯤꯗꯣ? ꯑꯩꯅ ꯅꯨꯡꯁꯤꯕꯤ ꯇꯣꯔꯣ ꯀꯧꯕꯗ ꯃꯥꯅ ꯀꯔꯤꯒꯤꯅꯣ ꯅꯣꯛꯏꯁꯦ? ꯑꯩ ꯁꯥꯎꯔꯛꯀꯦ ꯇꯧꯏꯀꯣ, ꯑꯩ ꯁꯥꯎꯔꯛꯀꯦ ꯇꯧꯏꯀꯣ꯫ ꯅꯨꯡꯁꯤꯕ ꯋꯥꯔꯤ ꯁꯥꯁꯦ ꯑꯩꯈꯣꯏꯕꯅꯤ꯫ ꯌꯥꯝꯅ ꯅꯨꯡꯁꯤꯕ꯫ ꯗꯥꯒꯤ ꯏꯃꯥꯟꯅꯕ ꯑꯃ ꯂꯥꯛꯏ ꯍꯥꯏꯕꯗꯣ ꯄꯨꯁꯤꯜꯂꯛꯄ ꯌꯥꯗ꯭ꯔꯣ ꯗꯥ? ꯃꯃꯤꯡꯗꯤ ꯀꯩ ꯀꯧꯒꯦ ꯗꯥ, ꯃꯄꯥꯟꯗ ꯂꯩꯍꯧꯔꯤꯕ ꯏꯃꯥꯟꯅꯕꯗꯣ? ꯏꯃꯥꯏ, ꯃꯃꯤꯡꯗꯤ, ꯏꯃꯥꯏ, ꯇꯤꯀꯤ ꯀꯧꯋꯦ, ꯇꯤꯀꯤ꯫ ꯏꯃꯥꯏ, ꯌꯥꯝꯅ ꯐꯕꯅꯦ ꯃꯥꯁꯨ, ꯌꯥꯝ ꯐꯕꯅꯦ꯫ ꯑꯣ, ꯅꯪꯅ ꯇꯤꯟꯅꯔꯒ ꯑꯗꯨꯝ ꯈꯪꯕꯅꯦ, ꯅꯪꯅ ꯑꯗꯨꯝ ꯇꯤꯟꯅꯔ ꯑꯗꯨꯝ ꯈꯪꯒꯅꯤ꯫ ꯌꯥꯝ ꯈꯪꯅꯤꯡꯉꯦ꯫ ꯇꯥꯃꯣ, ꯍꯣꯔꯦꯟ ꯊꯣꯛꯈꯤꯕꯗ ꯑꯃꯨꯛꯇ ꯁꯛ ꯈꯪꯍꯟꯕꯤꯌꯨꯀꯣ꯫ ꯍꯣꯏꯗ, ꯀꯔꯤꯁꯨ ꯋꯥ ꯈꯜꯂꯨꯅꯨ, ꯑꯩ ꯑꯗꯨꯝ ꯎꯅꯍꯟꯕ ꯁꯤꯟꯒꯦ꯫ ꯃꯇꯝꯁꯦ ꯌꯥꯝ ꯊꯦꯡꯉꯦ, ꯍꯟꯅꯕ ꯇꯧꯔꯁꯦ꯫ ꯑꯩ ꯆꯠꯅꯅꯕ ꯇꯧꯔꯒꯦ, ꯅꯪꯁꯨ ꯆꯠꯂꯣ꯫ ꯉꯥꯏꯍꯥꯛꯇꯪ ꯋꯥꯔꯤ ꯁꯥꯕꯗ ꯁꯥꯕ ꯑꯃ ꯈꯪꯗꯦꯕ꯫ ꯑꯣ, ꯂꯥꯛꯂꯤꯕ ꯇꯥꯡ 25 ꯃꯝꯂꯤ ꯃꯝꯂꯤꯕꯗ ꯎꯅꯁꯤꯀꯣ꯫ ꯏꯃꯥ, ꯌꯥꯝ ꯐꯕ ꯋꯥꯅꯤ꯫ ꯎꯅꯁꯦ, ꯎꯅꯁꯦ꯫ ꯑꯗꯨꯗꯤ ꯆꯠꯅꯕ ꯇꯧꯔꯁꯤꯀꯣ꯫ ꯊꯦꯡꯉꯦ꯫ ꯏꯃꯥ, ꯇꯥꯃꯣ ꯇꯤꯀꯤ, ꯀꯣꯛ ꯆꯪꯉ ꯂꯣꯏꯔꯦ꯫ ꯏꯃꯥ, ꯑꯩ ꯆꯪꯉꯛꯁꯤꯔ ꯈꯪꯕꯅꯦ꯫ ꯑꯗꯨꯗ ꯏꯃꯥꯟꯅꯕꯗꯨꯅ ꯋꯥꯈꯜ ꯂꯥꯟꯅ ꯂꯧꯒꯗ꯭ꯔꯥ ꯇꯧꯕꯅꯦ꯫ ꯏꯆꯟ, ꯃꯇꯝꯁꯨ ꯊꯦꯡꯉꯦ, ꯆꯠꯅꯕ ꯇꯧꯒꯦ, ꯏꯆꯟ꯫ ꯇꯥꯃꯣ, ꯑꯃꯗ ꯇꯥꯍꯟꯗꯅꯅꯦ, ꯅꯪꯒꯤ ꯅꯝꯕꯔꯗꯣ ꯑꯩꯉꯣꯟꯗ ꯇꯧꯔꯛꯎꯀꯣ꯫ ꯑꯩ ꯐꯣꯟ ꯅꯝꯕꯔ ꯍꯪꯒꯦ, 11225꯫ ꯇꯥꯃꯣ, ꯀꯥꯎꯅꯤꯀꯣ ꯑꯃꯨꯛ, ꯇꯥꯃꯣ꯫ 112255꯫ ꯍꯣꯔꯦꯟ ꯃꯤꯁ ꯀꯣꯜ ꯄꯤꯔꯛꯑꯣ, ꯇꯥꯃꯣ꯫ ꯁꯣꯏꯔꯣꯏꯗ, ꯁꯣꯏꯔꯣꯏꯗ꯫ ꯑꯦ ꯏꯕꯨꯡꯉꯣ, ꯅꯪ ꯀꯗꯥꯏ ꯆꯠꯂꯨꯒꯦꯅꯦ? ꯉꯁꯥꯏꯗꯒꯤ ꯆꯠꯈꯤꯕꯕꯨ ꯄꯨꯡꯁꯦ ꯅꯪ ꯈꯪꯗꯕ꯭ꯔꯥ? ꯅꯨꯄꯥꯅ ꯉꯁꯥꯏꯗꯒꯤ ꯊꯤꯕꯗ ꯂꯣꯏꯈ꯭ꯔꯕꯅꯦ꯫ ꯍꯣꯏ, ꯏꯃꯥ꯫ ꯑꯩ ꯅꯃꯧ ꯅꯨꯄꯤ ꯎꯅꯕ ꯆꯠꯂꯨꯕꯅꯦ꯫ ꯀꯨꯏꯔꯔꯣꯏ, ꯄꯣꯔꯛꯑꯅꯤ, ꯄꯣꯔꯛꯑꯅꯤ꯫ ꯅꯃꯧ ꯅꯨꯄꯤ ꯑꯣꯏꯗꯣꯏꯗꯣ ꯄꯩꯁꯥ ꯌꯥꯝ ꯄꯥꯏꯈ꯭ꯔꯖꯥꯠꯅꯤ꯫ ꯌꯦꯡꯅꯤꯡꯗꯦ ꯅꯣꯏ ꯅꯁꯛꯇꯣ꯫ ꯃꯇꯣꯛ ꯃꯄꯥꯟ ꯅꯥꯏꯗꯕ ꯆꯪꯈ꯭ꯔꯣ ꯆꯠꯂꯣ꯫ ꯊꯣꯔꯥꯏ ꯃꯆꯥ꯫ ꯌꯥꯔꯦ ꯑꯗꯥꯏ ꯇꯣꯛꯑꯣ꯫ ꯑꯩ ꯄꯣꯔꯛꯀꯅꯤ ꯍꯥꯏꯁꯤꯅꯤ꯫ ꯄꯣꯔꯛꯀꯅꯤ ꯍꯥꯏꯔꯗꯤ ꯄꯣꯔꯛꯀꯅꯤ꯫ ꯑꯩ ꯆꯠꯂꯦ꯫ ꯑꯩ ꯇꯨꯝꯕ ꯆꯪꯉꯦ ꯍꯥꯏꯁꯤꯅꯤ꯫ ꯑꯩ ꯇꯨꯝꯕ ꯆꯪꯉꯦ꯫ ꯌꯥꯝ ꯁꯥꯎꯅꯤꯡꯉꯦ꯫ ꯍꯥꯏ ꯏꯇꯥꯎ, ꯅꯍꯥꯟꯒꯤꯗꯣ ꯐꯖꯕ꯭ꯔꯥ ꯏꯇꯥꯎ? ꯑꯗꯨꯝ ꯃꯁꯛꯇꯤ ꯑꯗꯨꯝ ꯌꯥꯕꯅꯦ꯫ ꯀꯔꯤꯗ ꯐꯖꯕ꯭ꯔꯥ? ꯏꯇꯥꯎ, ꯅꯪꯅ ꯈꯔꯒ ꯊꯤꯔꯦ, ꯅꯨꯄꯤꯗꯨꯅꯒ ꯈꯔ ꯊꯤꯔꯦ, ꯑꯩ ꯑꯣꯏꯅ ꯀꯣꯏꯔꯒꯦ꯫ ꯏꯇꯥꯎ, ꯅꯪ ꯅꯁꯛꯇꯨꯒ꯫ ꯌꯥ, ꯌꯥꯝꯅ ꯄꯪꯍꯧ ꯍꯧꯔꯒꯨꯝꯁꯤꯗ꯫ ꯑꯩꯁꯨ ꯑꯗꯨꯝ ꯌꯥꯗꯤ ꯌꯥꯕꯅꯤꯗ, ꯅꯪ ꯈꯛꯇꯅꯤ ꯊꯤꯕ꯫ ꯀꯨꯏꯔꯔꯣꯏ, ꯄꯨꯁꯤꯜꯂꯅꯤ, ꯄꯨꯁꯤꯜꯂꯅꯤ꯫ ꯍꯥꯏꯕꯤꯒꯦ ꯇꯥꯖꯧ, ꯅꯪ ꯅꯁꯛ ꯌꯥꯝ ꯊꯤꯔꯦ꯫ ꯈꯪꯉꯦꯗꯅ? ꯈꯪꯉꯦꯗꯅ? ꯃꯤ ꯎꯁꯤꯠꯇꯕ ꯌꯥꯝꯅ ꯍꯧꯅꯒꯨꯝꯁꯤ꯫ ꯈꯪꯉꯦꯗꯅ? ꯌꯥꯝꯅ ꯍꯧꯅꯔꯣꯏꯁꯤꯀꯣ, ꯌꯥꯝꯅ ꯍꯧꯅꯔꯣꯏꯁꯤ꯫ ꯚꯥꯏ, ꯅꯪ ꯌꯥꯝ ꯊꯨꯅ ꯆꯠꯈ꯭ꯔꯣ, ꯃꯐꯝꯁꯤꯗꯒꯤ ꯆꯠꯈ꯭ꯔꯣ꯫ ꯅꯠꯇ꯭ꯔꯕꯗꯤ ꯑꯩ ꯁꯥꯎꯒꯦ ꯇꯧꯋꯦ, ꯁꯥꯎꯒꯦ ꯇꯧꯋꯦ꯫ ꯌꯥꯝ ꯄꯣꯡꯕꯩ ꯋꯥꯅꯤꯅꯦ꯫ ꯇꯧ, ꯇꯧ꯫ ꯑꯩ ꯆꯠꯂꯦ, ꯑꯩ ꯆꯠꯂꯦ꯫ ꯅꯃꯤꯡꯁꯨ ꯆꯨꯝꯅ ꯅꯋꯥꯁꯨ ꯂꯧꯗꯦ꯫ ꯑꯩꯈꯣꯏ ꯑꯅꯤ ꯇꯤꯟꯅꯔꯣꯏꯗꯕꯅꯤ, ꯇꯤꯟꯅꯔꯔꯣꯏ꯫ Okay, okay. ꯑꯩ ꯃꯊꯥ ꯌꯥꯝꯅ ꯁꯥꯏ꯫ ꯑꯩ ꯇꯣꯔꯣ ꯆꯦꯜꯍꯧꯗꯕ ꯌꯥꯗꯦ꯫ ꯀꯔꯤꯒꯨꯝꯕ ꯇꯤꯀꯤꯅ ꯑꯃꯨꯛ ꯈꯪꯅꯈ꯭ꯔꯗꯤ ꯀꯃꯥꯏꯅ ꯇꯧꯕ? ꯍꯦꯔꯥ, ꯃꯊꯪ ꯎꯅꯕꯗ ꯀꯣꯛ ꯆꯦꯜꯂꯁꯤꯀꯣ ꯍꯥꯏꯔꯒ ꯂꯣꯏꯔꯦꯗ꯫ ꯃꯌꯥꯝꯒꯤ ꯅꯨꯡꯉꯥꯏꯅꯕꯒꯤꯗꯃꯛꯇ ꯃꯊꯪ ꯃꯊꯪ ꯑꯗꯨꯝ ꯁꯦꯝꯖꯔꯛꯀꯦ꯫ ꯃꯌꯥꯝꯅ ꯂꯥꯏꯛ, ꯁꯤꯌꯔ ꯇꯧꯕ ꯀꯥꯎꯕꯤꯒꯅꯨ꯫ Thank you.